Hey guys, welcome back to another video. ꯃꯌꯥꯝ, ꯉꯁꯤꯒꯤ ꯚꯤꯗꯤꯑꯣ ꯑꯁꯤꯗ ꯑꯩꯅ ꯎꯠꯆꯔꯛꯀꯗꯣꯏꯁꯦ, ꯉꯁꯤꯁꯦ ꯄꯣꯔꯛ ꯌꯥꯝ ꯆꯥꯅꯤꯡꯕꯀꯣ, ꯑꯗꯨꯒꯤ ꯄꯣꯔꯛ ꯊꯣꯡꯒꯦ ꯇꯧꯕꯅꯦ꯫ ꯑꯗꯣ ꯂꯩꯕ ꯆꯠꯄꯒꯤ ꯎꯠꯆꯔꯛꯀꯦ꯫ ꯑꯗꯨꯒ ꯉꯁꯤꯁꯦ ꯊꯕꯛ ꯌꯥꯝ ꯌꯥꯝꯃꯦ꯫ ꯑꯩ ꯅꯍꯥꯟ ꯘꯔꯤ ꯑꯃ ꯆꯦꯟꯕꯅꯦꯕ ꯑꯦꯃꯥꯖꯣꯟꯗꯒꯤ꯫ ꯁꯤ ꯈꯔ ꯆꯥꯎꯕ ꯑꯩ ꯈꯨꯗꯥꯡꯗ, ꯁꯤꯁꯨ ꯈꯔ ꯄꯤꯛꯊꯍꯟꯒꯦ꯫ ꯑꯗꯨꯒ ꯄꯤꯁꯨꯝꯁꯨ ꯐꯣꯏꯔꯛꯀꯦ꯫ ꯊꯕꯛ ꯃꯌꯥꯝꯅꯦ꯫ ꯑꯗꯣ ꯃꯊꯪ ꯃꯊꯪ ꯎꯠꯆꯔꯛꯀꯦ꯫ ꯑꯗꯨ ꯇꯥꯔꯗꯤ ꯃꯌꯥꯝ, let's go into the video. ꯍꯧꯖꯤꯛ ꯘꯔꯤ ꯁꯦꯝꯐꯝ ꯌꯧꯔꯦ꯫ ꯘꯔꯤ ꯍꯥꯟꯅ ꯁꯦꯝꯃꯒ, ꯘꯔꯤ ꯁꯦꯝꯐꯝꯗ ꯘꯔꯤ ꯍꯥꯟꯅ ꯊꯝꯃꯝꯃꯒ ꯄꯣꯔꯛ ꯂꯩꯕ ꯆꯠꯂꯨꯗꯣꯏꯅꯦ꯫ ꯂꯩꯔꯦ꯫ ये 70 का है। ꯕꯅꯤ ꯃꯥꯟꯕ ꯍꯨꯏ ꯑꯃ ꯂꯩꯔꯦ꯫ ꯁꯕꯖꯤ ꯃꯟꯗꯤꯗ ꯌꯧꯔꯦ꯫ ꯘꯔꯤ ꯊꯝꯃꯝꯃꯦ꯫ ꯑꯗꯨꯒ ꯑꯁ꯭ꯋꯥꯏꯗ ꯈꯔ ꯃꯃꯥꯡ ꯆꯠꯈꯠꯂꯀꯥꯟꯗ ꯂꯩꯕꯅꯦ ꯄꯣꯔꯛꯀꯤ ꯁꯣꯞꯇꯣ꯫ ꯌꯧꯔꯦ꯫ कहाँ से लाता है? कानपुर से काटता है, फार्म से लाता है, फार्म से। कहाँ से? कानपुर। फार्म रहता हूँ कानपुर में, फार्म से लाता है। अच्छा, thank you भैया। ꯔꯨꯝ ꯍꯜꯂꯛꯑꯦ꯫ ꯃꯝꯗ꯭ꯔꯤꯉꯩꯗ ꯆꯠꯄꯗꯨꯅ ꯃꯝꯃꯦ, ꯊꯕꯛ ꯌꯥꯝꯕꯒꯤ꯫ ꯑꯗꯨꯒ ꯄꯤꯁꯨꯝ ꯐꯣꯏꯔꯛꯄ ꯀꯥꯎꯔꯦ ꯍꯥꯏꯕ꯫ ꯄꯣꯠ ꯆꯩ ꯂꯩꯕ ꯈꯣꯠꯄ ꯇꯧꯔꯤꯉꯩꯗ ꯄꯤꯁꯨꯝ ꯐꯣꯏꯔꯛꯄ ꯀꯥꯎꯔꯦ꯫ ꯍꯌꯦꯡ ꯐꯣꯏꯔꯒꯦ ꯊꯕꯛ ꯍꯜꯂꯛꯑꯒ꯫ ꯑꯩ ꯘꯔꯤ ꯁꯦꯝꯃꯛꯑꯦ꯫ ꯂꯩꯕ ꯀꯨꯏꯔꯕꯅꯦꯕ, ꯑꯗꯨꯒ ꯁꯦꯝꯕ ꯆꯠꯄ ꯍꯦꯛ ꯁꯪꯗꯗꯅ ꯑꯗꯨꯝ ꯁꯤꯗꯕꯤ ꯂꯩꯕ꯫ ꯍꯌꯦꯡꯗꯒꯤ ꯁꯤꯕ ꯌꯥꯔꯅꯤ꯫ ꯐꯣꯀꯁ ꯂꯧ ꯉꯝꯗ꯭ꯔꯦ ꯇꯧꯔꯤꯁꯦ꯫ ꯑꯗꯨꯗꯤ ꯍꯧꯖꯤꯛ ꯏꯟꯁꯥꯡ ꯁꯦꯝꯕ ꯍꯧꯔꯒꯦ꯫ ꯍꯧꯖꯤꯛ ꯏꯟꯁꯥꯡ ꯁꯦꯝꯕ ꯂꯣꯏꯖꯔꯦ꯫ ꯇꯤꯜꯍꯧ, ꯆꯅꯝ, ꯁꯤꯡ, ꯈꯥꯃꯦꯟ ꯑꯁꯤꯟꯕ, ꯃꯣꯔꯣꯛ ꯑꯃꯁꯨꯡ ꯄꯣꯔꯛ꯫ ꯃꯌꯥꯝ, ꯃꯣꯔꯣꯛꯁꯦ ꯎ ꯃꯣꯔꯣꯛ ꯑꯣꯏꯔꯒꯗꯤ ꯍꯦꯟꯅ ꯍꯥꯎꯒꯗꯧꯕꯅꯦ, ꯑꯗꯨꯕꯨ ꯎ ꯃꯣꯔꯣꯛ ꯂꯩꯕ ꯉꯝꯕꯒꯤ ꯐꯤꯕꯝꯗ ꯂꯩꯖꯗ꯭ꯔꯦ, ꯌꯥꯝ ꯇꯥꯡꯉꯤ꯫ ꯑꯗꯨꯅ ꯃꯣꯔꯣꯛ ꯑꯇꯦꯛꯄꯅ ꯑꯗꯨꯝ ꯍꯣꯠꯅꯖꯔꯒꯦ꯫ ꯍꯧꯖꯤꯛ ꯊꯥꯡꯒꯠꯄ ꯍꯧꯔꯒꯦ꯫ ꯃꯌꯥꯝ, ꯐꯥꯔꯁ ꯁ꯭ꯇꯦꯞ ꯑꯩꯅ ꯊꯣꯡꯉꯤꯁꯦ ꯌꯥꯝ ꯀꯟꯅ ꯍꯩꯕ ꯅꯠꯇꯦ꯫ ꯑꯩꯒꯤ ꯏꯅꯥꯎꯅꯨꯄꯤ ꯆꯦꯟꯅꯥꯏꯗ ꯂꯩꯕꯗꯣ, ꯃꯉꯣꯟꯗꯒꯤ ꯍꯪꯉꯒ ꯊꯣꯡꯕꯅꯦꯕ ꯁ꯭ꯇꯦꯞꯁꯦ꯫ ꯑꯗꯣ ꯃꯌꯥꯝꯅꯁꯨ ꯑꯗꯨꯝ ꯁ꯭ꯇꯦꯞ ꯀꯃꯥꯏ ꯀꯃꯥꯏꯅ ꯊꯣꯡꯉꯗꯤ ꯍꯦꯟꯅ ꯍꯥꯎꯅꯤ ꯍꯥꯏꯕꯗꯣ ꯀꯣꯃꯦꯟꯇ ꯁ꯭ꯇꯦꯞ ꯍꯥꯏꯕꯤꯔꯝꯃꯣ꯫ ꯑꯩꯅ ꯈꯪꯖꯕꯗ ꯈ꯭ꯋꯥꯏ ꯐꯥꯔꯁꯇ ꯄꯣꯔꯛ ꯍꯥꯞꯄꯅꯤ, ꯏꯁꯤꯡ ꯍꯥꯞꯄꯅꯤ, ꯑꯗꯨꯒ ꯊꯨꯝ ꯈꯤꯇꯪ ꯍꯥꯞꯄꯒ ꯁꯤꯁꯦ ꯍꯥꯟꯅ ꯀꯥꯝꯒꯗꯕ꯫ ꯑꯅꯤꯔꯛꯀꯨꯝꯕ ꯀꯥꯝꯃ ꯃꯇꯨꯡꯗ ꯑꯇꯣꯞꯄ ꯄꯣꯠ ꯆꯩꯈꯩꯁꯦ ꯍꯥꯞꯀꯗꯧꯕ, ꯑꯗꯨꯃꯥꯏꯅ ꯍꯥꯏꯔꯛꯄꯅꯦ ꯏꯅꯥꯎꯄꯤꯗꯨꯅ꯫ ꯌꯦꯡꯃꯤꯟꯅꯔꯁꯤ꯫ A few moments later. ꯍꯧꯖꯤꯛ ꯑꯅꯤꯔꯛ ꯀꯥꯝꯃꯕ ꯃꯇꯨꯡꯗ ꯀꯨꯀꯔ ꯍꯥꯡꯗꯣꯛꯑꯒ ꯉꯁꯥꯏꯒꯤ ꯄꯣꯠ ꯆꯩ ꯃꯌꯥꯝꯗꯣ ꯍꯥꯞꯀꯗꯧꯕꯅꯦ ꯃꯊꯪ ꯃꯊꯪ꯫ ꯈ꯭ꯋꯥꯏ ꯑꯍꯥꯟꯕꯗ ꯇꯤꯜꯍꯧꯁꯦ ꯍꯥꯟꯅ ꯍꯦꯛꯇ ꯍꯥꯞꯆꯤꯟꯖꯔꯒꯦ꯫ ꯃꯅꯤꯡꯗ ꯏꯁꯩꯁꯨ ꯀꯟꯅ ꯊꯥꯔꯤ, ꯀꯣꯄꯤꯔꯥꯏꯠ ꯂꯥꯛꯇꯣꯏꯔꯣ ꯈꯪꯗ꯭ꯔꯦ꯫ ꯁꯤ ꯃꯊꯪꯗ ꯆꯅꯝ, ꯁꯤꯡꯅꯦ, ꯆꯅꯝꯅꯦ, ꯑꯗꯒꯤ ꯇꯣꯃꯦꯇꯣ, ꯃꯣꯔꯣꯛ, ꯃꯆꯨ ꯈꯔ꯫ ꯃꯆꯨꯁꯦ ꯍꯥꯞꯄꯅ ꯐꯕ꯭ꯔꯥ ꯍꯥꯞꯇꯕꯅ ꯐꯕ꯭ꯔꯥ ꯃꯌꯥꯝ ꯀꯃꯦꯟꯇ ꯍꯥꯏꯕꯤꯔꯝꯃꯣ, ꯑꯩ ꯈꯔꯗꯤ ꯍꯥꯞꯆꯔꯒꯦ꯫ ꯑꯗꯒꯤ ꯊꯨꯝ ꯈꯤꯇꯪ ꯑꯃꯒ, ꯉꯁꯥꯏꯒꯤꯗꯣ ꯌꯥꯝꯅ ꯍꯥꯞꯇꯕꯅꯦꯕꯀꯣ꯫ ꯇꯧꯔꯒ ꯈꯔ ꯑꯣꯠꯈꯥꯏꯔꯒ꯫ ꯕꯦꯔꯥꯅꯦ, ꯑꯂꯨ ꯍꯥꯞꯄ ꯀꯥꯎꯋꯦ ꯍꯥꯏꯕ꯫ ꯗꯁꯥꯅꯤꯍꯦ꯫ ꯑꯂꯨ ꯍꯥꯞꯄ ꯀꯥꯎꯗꯅ ꯃꯌꯥꯝ ꯃꯔꯛ ꯊꯠꯅ ꯑꯃꯨꯛ ꯀꯨꯀꯔ ꯍꯥꯡꯗꯣꯛꯑꯒ ꯑꯃꯨꯛ ꯑꯂꯨ ꯍꯥꯞꯇꯣꯔꯦ꯫ ꯚꯤꯗꯤꯑꯣ ꯁꯦꯝꯅꯕ ꯍꯣꯠꯅꯕꯗ ꯀꯥꯎꯔꯤꯁꯦ꯫ ꯑꯗꯨꯗꯤ ꯃꯌꯥꯝ, ꯑꯩ ꯍꯧꯖꯤꯛ ꯆꯥꯖꯔꯒꯦ꯫ ꯍꯥꯎꯗꯣꯏꯔꯥ ꯍꯥꯎꯔꯣꯏꯗꯣꯏꯔꯥꯗꯤ ꯈꯪꯗꯦ꯫ ꯏꯟꯖꯥꯡꯁꯦ ꯍꯧꯖꯤꯛꯀꯤ ꯈꯔ ꯂꯧꯊꯣꯛꯑꯦ, ꯍꯌꯦꯡ ꯑꯌꯨꯛꯀꯤ ꯇꯤꯐꯤꯟꯒꯤ ꯈꯔ ꯊꯝꯈ꯭ꯔꯦ꯫ ꯊꯕꯛ ꯆꯠꯄꯒꯤ ꯆꯥꯕꯒꯤ ꯚꯤꯗꯤꯑꯣꯁꯦ ꯁꯦꯝꯕ ꯀꯌꯥ ꯍꯩꯇꯕꯅꯦ ꯑꯩꯗꯤ꯫ ꯍꯥꯎꯗꯤ ꯍꯥꯎꯋꯦ꯫ ꯍꯥꯎꯋꯦ, ꯍꯥꯎꯋꯦ꯫ ꯏꯁꯥꯅ ꯊꯣꯡꯖꯕꯅꯤ, ꯄꯣꯔꯛ꯫ ꯍꯥꯎꯋꯦ꯫ ꯍꯥꯎꯋꯦ ꯑꯁꯦꯡꯕꯒꯤ꯫ ꯃꯌꯥꯝꯗꯤ ꯉꯁꯤ ꯀꯩꯀꯩ ꯏꯟꯖꯥꯡ ꯆꯥꯅꯔꯒꯦ? ꯀꯣꯃꯦꯟꯇ ꯍꯥꯏꯕꯤꯔꯝꯃꯣ꯫ ꯑꯩꯒꯤ ꯚ꯭ꯌꯨꯋꯔꯁꯤꯡꯗ ꯄꯣꯔꯛ ꯆꯥꯗꯕ ꯃꯤꯁꯨ ꯌꯥꯎꯕꯤꯔꯝꯒꯅꯤ꯫ ꯑꯗꯣ ꯑꯩꯗꯤ ꯄꯣꯔꯛꯁꯦ ꯌꯥꯝ ꯄꯥꯝꯃꯦ꯫ ꯑꯩꯅ ꯑꯉꯥꯡ ꯑꯣꯏꯔꯤꯉꯩꯗꯒꯤ ꯍꯧꯅ ꯑꯗꯨꯝ ꯄꯣꯔꯛꯅ ꯏꯄꯥꯝ ꯄꯥꯝꯃꯛꯑꯦ ꯃꯤꯠ ꯃꯌꯥꯝꯗ꯫ ꯃꯣꯔꯣꯛ ꯑꯇꯦꯛꯄ ꯑꯃ ꯆꯤꯛꯀꯦ꯫ ꯍꯥꯎꯈ꯭ꯔꯦ, ꯍꯥꯎꯈ꯭ꯔꯦ꯫ ꯐꯖꯅ ꯊꯣꯡꯕ ꯍꯩꯕ ꯃꯤꯈꯩ ꯀꯣꯃꯦꯟꯇ ꯑꯁꯦꯡꯕꯒꯤ ꯁꯤꯔꯤꯌꯁꯂꯤ ꯑꯝꯇ ꯍꯥꯏꯕꯤꯔꯝꯃꯨꯀꯣ꯫ ꯉꯁꯥꯏꯒꯤ ꯑꯩꯒꯤ ꯈꯨꯊꯣꯡꯗꯨ ꯆꯨꯝꯕ꯭ꯔꯥ ꯅꯠꯇ꯭ꯔꯒ ꯁꯦꯝꯗꯣꯛꯄ ꯌꯥꯕ ꯀꯩꯀꯩ ꯌꯥꯎꯒꯦꯗꯣ ꯍꯥꯏꯕꯤꯔꯝꯃꯣ ꯈꯔ꯫ ꯃꯅꯤꯄꯨꯔꯗꯗꯤ ꯀꯦꯖꯤꯁꯦ ꯄꯣꯔꯛꯇ, ꯀꯦꯖꯤꯁꯦ ꯄꯣꯔꯛꯇ ꯍꯥꯏ꯫ ꯃꯅꯤꯄꯨꯔꯗꯗꯤ ꯄꯣꯔꯛꯁꯦ ꯀꯦꯖꯤꯗ ꯀꯌꯥ ꯄꯤꯔꯤꯒꯦ? ꯑꯗꯨꯁꯨ ꯍꯥꯏꯐꯦꯠ ꯍꯥꯏꯕꯤꯔꯝꯃꯣ꯫ ꯁꯤꯗ 320 ꯄꯤꯌꯦ꯫ ꯑꯩ ꯍꯥꯐ ꯂꯧꯔꯛꯄꯅꯦꯕ, 160꯫ ꯇꯤꯜꯍꯧ ꯆꯤꯛꯀꯦ ꯍꯥꯏꯔꯒ ꯇꯤꯜꯍꯧ ꯁꯣꯏꯔꯛꯄ ꯀꯥꯎꯔꯦꯅꯦ꯫ ꯇꯣꯛꯑꯒꯦ, ꯆꯥꯔꯣꯏ꯫ ꯄꯣꯔꯛꯇ ꯈ꯭ꯋꯥꯏꯗꯒꯤ ꯄꯥꯝꯖꯕ ꯄꯥꯔꯠꯇꯤ ꯀꯦꯞꯁꯨꯜ꯫ ꯍꯥꯎꯋꯦ ꯌꯥꯝ꯫ ꯆꯥꯗꯕ ꯀꯨꯏꯔꯕꯅꯦ ꯑꯩꯁꯦ꯫ ꯂꯩꯕ ꯆꯠꯄꯗꯣ ꯌꯥꯝ ꯇꯟꯕ, ꯑꯗꯨꯒꯤ ꯆꯥꯅꯤꯡꯉꯁꯨ ꯆꯥꯅ ꯑꯗꯨꯝ ꯈꯥꯡꯉ ꯂꯩꯕ꯫ ꯉꯁꯤꯗꯤ ꯈꯥꯡꯕ ꯉꯝꯗ꯭ꯔꯕ, ꯑꯗꯨꯒꯤ ꯇꯜꯂꯁꯨ ꯇꯟꯅ ꯆꯠꯂꯒ ꯂꯩꯔꯨꯔꯦ꯫ ꯆꯥꯛ ꯆꯥꯕ ꯇꯣꯛꯑꯦ ꯃꯌꯥꯝ꯫ ꯃꯥꯏꯛ ꯑꯣꯟ ꯇꯧꯗ꯭ꯔꯕ ꯈꯜꯂꯨꯔꯦ꯫ ꯁꯤꯁꯦ ꯍꯩꯀꯨꯅꯦꯕ꯫ ꯅꯍꯥꯟ ꯌꯨꯝꯗꯒꯤ ꯆꯪꯉꯛꯄ ꯏꯆꯦ ꯑꯃꯗ ꯄꯥꯏꯍꯜꯂꯛꯄ, ꯑꯩꯈꯣꯏ ꯃꯥꯗ ꯄꯤꯍꯜꯂꯛꯄ꯫ ꯑꯩꯁꯦ ꯑꯊꯨꯕꯗ ꯂꯥꯏꯚ ꯑꯃ ꯊꯥꯔꯛꯁꯤꯔꯥꯅ ꯈꯟꯕꯅꯦ꯫ ꯑꯗꯣ ꯃꯌꯥꯝ ꯀꯩ ꯑꯣꯄꯤꯅꯤꯌꯟ ꯂꯩꯒꯦ? ꯂꯥꯏꯚ ꯊꯥꯔꯛꯎꯔꯥ ꯊꯥꯔꯛꯀꯅꯨꯔꯥ? ꯑꯗꯨꯁꯨ ꯀꯃꯦꯟꯠ ꯍꯥꯏꯕꯤꯔꯝꯃꯣ꯫ ꯂꯥꯏꯚ ꯊꯥꯔꯛꯑꯒ ꯈꯔ ꯋꯥꯔꯤ ꯋꯥꯇꯥꯏ ꯇꯧꯁꯤꯔꯥꯅ ꯈꯟꯕꯅꯦ꯫ ꯍꯌꯦꯡ ꯑꯌꯨꯛ ꯊꯕꯛ ꯆꯠꯀꯗꯣꯏꯅꯦ꯫ ꯑꯗꯨꯅ ꯈꯔ ꯉꯟꯅ ꯇꯨꯝꯗꯕ ꯌꯥꯗꯦ꯫ ꯉꯟꯕꯨꯗꯤ ꯉꯟꯗ꯭ꯔ ꯄꯣꯠꯅꯦ, ꯑꯗꯣ 12 ꯃꯃꯥꯡꯗ ꯇꯨꯝꯃꯒꯗꯤ ꯐꯅꯦꯕ, ꯉꯟꯅ ꯍꯧꯒꯠꯀꯗꯕꯅꯤꯅ꯫ ꯑꯗꯣ ꯚꯤꯗꯤꯑꯣꯁꯦ ꯍꯧꯖꯤꯛ ꯐꯥꯎꯕ ꯂꯣꯏ ꯐꯥꯎꯕ ꯌꯦꯡꯕꯤꯕꯒꯤꯗꯃꯛ thank you very much. ꯃꯊꯪꯒꯤ ꯚꯤꯗꯤꯑꯣꯗ ꯑꯃꯨꯛ ꯊꯦꯡꯅꯔꯁꯤꯅꯦ꯫ Bye bye, take care.